ngasi anova chahi hauba numit January tarik ama kumja lisingani kunmanga wakingi nini panba yumsakashan numit hairiba nungairaba numit smaktagi bakhangba entertainment haina mingthonba YouTube channel asi miyam yamfamda sandokpa haujare miyamna channel asibu subscribe tawbiduna matam sangna miyamgi damak makhal mathengi nungairaba thauramsing sandokpa ngamanbiu haina noluksari Hai Sandhya Nangi chak tubu loisilakpa yagadorabra angangsing laknaragani makhoi yorukpaga chak hana chathongminanaba tawsi Hoi moi baba ayamba loisilabani makok marung ngawase thum thakadabada wali asi loirbadi pum loire moi baba bu saithabirurabro nangna ai amuk panaduna leirabra nachanupi sanatomina makhol tade kadai laikhre aidi ngasai na irujaba loirena hujik talairambani Mamanabigi phone lai haidana phone da wari sanakhibani Kausilo chak chafam kado khara taruna sengdok halo dining table du phaglang mayada thangjil halaga makha da pun chaba yana na basemallo thakna bai singdi salaba natro ho ising asabadi flask da halaga thamlabane ho ado moi baba bu natte nasalgi dakhina du bu yaradro moi baba na hakwa dawriba dudi masak naiba haibadudi oidabanina aigi rani pi ahum laidi bisadagi ama happy khrasi karigi masak naiba pot oiroi doribano manga kilik sanagi mari ama sabiraga happy gadoriba asidabu karigi masak nairoi haribano ho nang na pendraga na karino nang na hapke haibadu dum hapkro aidi ayat pa karimta laite nang na pami tawjabaduda ho magi nong phado aru apan thodo watho ama satpada injanaba oijasanu haibagini makhoina kit na hanina mama nine khoi lakhraba male thongalomda karangoba makhami base nine khoi thilakba male mani chumi nang nene khoi ni ipagi sanatombi nene khoi gi pot chingche khara upiro mama nangi na thau loisilu angang sing yorokpa na hale mai mamo su yorokpa mali punamak loina loisinjare nasanupi laklese aisu opa yawbiruge nang amuk yawruranu adum changjaralagani nachanupi su thokrabaduni farese adu oiragana ai sak thinaba tawraklage mai mamoga moi babaga punkrabadi hawgani khangda bidunga sidi tawbiranuko Sandhya nang asidi aduguma wadu hekta hodolai nakhoina adum nairakpase tawroroi khalam lapchu hekta tawningakpa mado ngasidi amatta tawba yaroi hek tawrakpada aidi sa kaksa dabida kadaidano macha thokhigadabani angang sing yausilakre makoina takhraga lana khannakhigani tumin khit leiro haimi nangbo Sandhya ibema nakhoi yaurakledana au yorakle tamo inamadi laye mai mamosu yawrakledana Ôi xe lao kakhalao kada ibi masana tombi nangi pot singduna pusilaga mafam chana hek thamlo hoi mama tamo nachal khurumjari Vậy nó xin cho khổ jari yare imung da changlasi ngahek potharaga chak hana chathokna batawsi taruni ina mawa mata hankhige natte kar thoraga nakhoi thilaklamli basibu nakhoi natai ibungo natro mani inama karigi no madi prap hankhriba sanglukhi si haiba yadro sak saraga hankhinaba madu yaroi inama aikhoi itei ibungo se adugumba pak yaganba mida oidabani aikhoi nupa sigumba oiradi yagadaba ho changlak trabanina makha tanaraganu chak isingdo chathokna ba sem saro be masana tombi ipawa haige namagi khut ngaidrabasu nangna loiba yaba loisilo babadi chak thengna chaba kaya hainadi na khoina khanglibaduni babaga mamoga adum phambiraba yare chak semba khotpasu mamana loinamag lusilaga leirabane adum tho hek changbiraba yare adudi isel chak hana chathokna ba tawrasi
ꯑꯗꯣ ꯅꯪꯕꯨ ꯃꯍꯧꯁꯥꯒꯤꯗꯨ ꯇꯧꯔꯔꯣꯏꯗ꯭ꯔꯣ ꯆꯥꯛ ꯆꯥꯔꯝꯗꯥꯏꯒꯤ ꯃꯆꯥ ꯑꯃꯇꯪ 이봐이 아이 마두 타독히고 야암는 꾸이래 나선 이비에만은 야만다바다기 뿌나먹 로이네 타독 착하라버니 이봐이 ꯑꯗꯨꯗꯤ ꯌꯥꯝ ꯐꯔꯦ ꯆꯥꯛ ꯆꯥꯐꯝ ꯂꯣꯝꯗ ꯍꯦꯛꯇ ꯆꯪꯂꯁꯤ ꯂꯥꯛꯑꯣ ꯂꯥꯛꯑꯣ ꯏꯕꯦꯝꯃ ꯇꯔꯨꯅꯤ ꯅꯪꯁꯨ ꯆꯪꯂꯛꯑꯣ ꯅꯪ ꯇꯥꯃꯣꯒ ꯃꯈꯣꯏ ꯑꯅꯤꯅ ꯐꯝꯃꯦꯟꯂꯣꯝ ꯊꯪꯕꯁꯤꯗ ꯐꯝꯂꯁꯅꯨ ꯑꯩꯈꯣꯏꯅ ꯁꯣꯝꯂꯣꯝ ꯊꯪꯕꯁꯤꯗ ꯃꯈꯣꯏꯒ ꯃꯥꯌꯣꯛꯅꯅ ꯍꯦꯛ ꯐꯝꯂꯁꯤ ꯃꯃꯥ ꯅꯪꯅ ꯑꯋꯥꯠ ꯑꯄꯥ ꯍꯥꯞꯇꯣꯛ ꯍꯥꯞꯆꯤꯟ ꯇꯧꯅꯅꯕ ꯂꯩꯔꯦ ꯍꯥꯏꯔꯒ ꯀꯣꯟꯅ ꯆꯥꯕꯗꯤ ꯀꯔꯤ ꯀꯥꯏ ꯍꯣ ꯑꯗꯨꯁꯨ ꯌꯥꯏꯌꯦ ꯅꯆꯥꯅꯨꯄꯤꯁꯨ ꯂꯩꯔꯤ ꯍꯥꯏꯗꯅ ꯇꯧꯕꯅꯤ ꯃꯃꯥ ꯌꯥꯔꯅꯤꯌꯦ ꯑꯋꯥꯠ ꯑꯄꯥ ꯑꯩ ꯑꯗꯨꯝ ꯍꯥꯞꯅꯕ ꯂꯩꯔꯒꯦ ꯃꯃꯥꯒ ꯅꯤꯅꯦꯒ ꯍꯥꯟꯅ ꯆꯥꯊꯣꯛꯄꯤꯔꯣ ꯑꯩꯗꯤ ꯀꯣꯟꯅ ꯇꯞꯅ ꯑꯗꯨꯝ ꯆꯥꯔꯁꯨ ꯌꯥꯏꯌꯦ ꯐꯔꯦ ꯐꯔꯦ ꯑꯗꯨꯗꯤ ꯆꯥꯔꯁꯤꯀꯣ ꯍꯥꯎꯕ ꯍꯥꯎꯇꯕ ꯉꯁꯤꯗꯤ ꯊꯣꯡꯕ ꯊꯥꯛꯄ ꯄꯨꯝꯅꯃꯛ ꯅꯅꯝꯃꯅ ꯂꯣꯏꯅ ꯇꯧꯕꯅꯤ ꯍꯥꯎꯕ ꯍꯥꯎꯇꯕ ꯆꯝꯐꯨꯠꯇꯨꯗ ꯑꯗꯨꯝ ꯆꯤꯅꯤ ꯀꯥ ꯑꯃꯠꯇ ꯊꯥꯛꯇꯕꯅꯤ ꯆꯝꯅ ꯁꯨꯝ ꯆꯥꯁꯤ ꯍꯥꯏꯗꯅ ꯏꯅꯝꯃ ꯃꯗꯨꯅ ꯍꯦꯟꯅ ꯄꯥꯝꯃꯤ ꯍꯧꯖꯤꯛꯀꯥꯟ ꯆꯝꯐꯨꯠꯇ ꯆꯤꯅꯤ ꯊꯥꯛꯄ ꯀꯌꯥ ꯆꯠꯅꯗ꯭ꯔꯕꯅꯤ ꯌꯥꯔꯦ ꯌꯥꯔꯦ ꯑꯗꯨꯝ ꯆꯥꯔꯁꯤ ꯏꯕꯦꯝꯃ ꯁꯅꯥꯇꯣꯝꯕꯤ ꯅꯪꯒꯤ ꯌꯦꯟꯁꯥꯡꯗꯣ ꯅꯦꯅꯦ ꯑꯩꯈꯣꯏꯒꯤ ꯑꯋꯥꯠ ꯑꯄꯥ ꯌꯦꯡꯂꯒ ꯑꯗꯨꯝ ꯍꯥꯞꯄꯤꯔꯣ ꯏꯆꯥꯗꯅꯤꯗ ꯍꯥꯏꯕ ꯏꯟꯕꯤꯁꯦ ꯍꯣꯏ ꯕꯕꯥ ꯑꯗꯣ ꯏꯟꯁꯥꯡ ꯃꯍꯤ ꯍꯩꯔꯛꯎ ꯍꯥꯏꯕ꯭ꯔꯥ ꯕꯕꯥ ꯌꯥꯔꯅꯤ ꯌꯥꯔꯅꯤ ꯍꯥꯏꯔꯛꯇ꯭ꯔꯕꯁꯨ ꯇꯦꯡꯀꯣꯠꯇ ꯌꯥꯎꯔꯤꯕꯁꯤꯅ ꯑꯗꯨꯝ ꯌꯥꯔꯒꯅꯤ ꯑꯗꯣ ꯊꯨꯝꯗꯨ ꯃꯗꯨꯗꯨꯝ ꯆꯥꯂꯨꯛ ꯃꯆꯤꯗ ꯈꯔ ꯈꯔ ꯍꯥꯞꯂꯛꯎ ꯅꯃꯥꯒꯤ ꯏꯔꯣꯟꯕꯁꯤ ꯊꯨꯝ ꯆꯝꯕꯒꯨꯝ ꯇꯧꯏ ꯏꯍꯦ ꯃꯣꯏꯕ ꯏꯔꯣꯟꯕꯗꯣ ꯑꯩꯈꯣꯏꯗꯤ ꯆꯥꯕꯨ ꯆꯥꯗ꯭ꯔꯤ ꯊꯨꯝ ꯊꯥꯛꯈꯤꯕ꯭ꯔꯥ ꯊꯥꯛꯈꯤꯗ꯭ꯔꯕ ꯑꯩꯕꯨ ꯏꯀꯥꯎ ꯀꯥꯎꯈ꯭ꯔꯦ ꯆꯔꯥꯡꯅꯔꯤꯉꯩꯗ ꯅꯪꯒꯤ ꯍꯧꯅꯕꯤ ꯀꯔꯤꯅꯣꯃ ꯋꯥꯠꯄ ꯍꯥꯏꯕꯁꯤꯗꯤ ꯁꯣꯏꯗ꯭ꯔꯕꯅꯤ ꯑꯃꯔꯣꯝꯗ ꯍꯥꯏꯔꯒꯗꯤ ꯃꯁꯤꯁꯨ ꯏꯔꯣꯟꯕ ꯆꯝꯐꯨꯠ ꯇꯥꯔꯦ ꯍꯥꯏꯕꯗꯨꯅꯤ ꯂꯥꯛꯑꯣ ꯂꯥꯛꯑꯣ ꯁꯣꯝꯗ ꯍꯦꯛ ꯐꯝꯂꯁꯤ ꯃꯣꯏ ꯕꯕꯥ ꯑꯉꯥꯡꯁꯤꯡꯒꯤ ꯀꯛꯀꯗꯕ ꯀꯠꯄꯤꯔꯁꯤ ꯁꯣꯝꯗ ꯄꯨꯊꯣꯛꯄꯤꯔꯛꯑꯣ ꯍꯣꯏ ꯍꯣꯏ ꯅꯤꯡꯊꯤꯅ ꯐꯝꯍꯜꯂꯣ ꯑꯩ ꯄꯨꯊꯣꯛꯄꯤꯔꯛꯂꯒꯦ ꯏꯕꯦꯝꯃ ꯅꯪ ꯇꯥꯃꯣꯅ ꯆꯥꯛ ꯀꯧꯕ ꯉꯝꯂꯛꯇꯕꯁꯦ ꯆꯍꯤ ꯐꯅ ꯌꯥꯝꯂꯦ ꯂꯩꯕꯥꯛꯀꯤ ꯏꯔꯥꯡꯅꯦ ꯏꯃꯨꯡꯒꯤ ꯑꯅꯥ ꯑꯌꯦꯛ ꯌꯥꯎꯕꯒꯤꯅꯦ ꯀꯧꯒꯦ ꯈꯟꯅ ꯈꯟꯅ ꯍꯦꯛꯇ ꯉꯝꯗꯕ ꯍꯟꯗꯛꯇꯤ ꯁꯣꯏꯗꯅ ꯀꯧꯕꯤꯔꯁꯤ ꯍꯥꯏꯗꯅ ꯍꯣꯠꯅꯔꯤꯕꯅꯤ ꯌꯥꯔꯦ ꯏꯅꯝꯃ ꯂꯥꯏꯕꯛ ꯐꯔꯕꯅꯤ ꯑꯉꯝ ꯉꯝꯗ ꯍꯥꯏꯕꯁꯤꯗꯤ ꯇꯥꯏꯕꯪꯒꯤ ꯍꯧꯅꯁꯥꯅꯤ ꯍꯟꯗꯛ ꯏꯅꯝꯃꯒ ꯇꯥꯃꯣꯒꯅ ꯆꯥꯛ ꯀꯧꯕꯤꯔꯤꯕꯁꯦ ꯑꯩꯗꯤ ꯍꯔꯥꯎꯕꯅ ꯂꯣꯏꯔꯦ ꯑꯩꯈꯣꯏꯁꯨ ꯍꯔꯥꯎꯖꯔꯤꯕꯅꯤ ꯁꯦ ꯑꯇꯩ ꯋꯥꯔꯤꯅ ꯀꯣꯟꯁꯤ ꯅꯪ ꯇꯥꯃꯣꯅ ꯑꯉꯝꯕ ꯈꯔ ꯀꯠꯀꯅꯤ ꯍꯥꯏꯗꯨꯅ ꯂꯥꯡꯖꯔꯤꯕꯁꯦ ꯀꯠꯅꯅꯕ ꯍꯣꯠꯅꯔꯁꯤ ꯕꯁꯟꯇ ꯅꯪꯁꯨ ꯁꯣꯝꯗ ꯉꯥꯏꯍꯥꯛ ꯐꯝꯃꯤꯟꯅꯔꯔꯣ ꯅꯕꯥꯏ ꯊꯣꯛꯂꯛꯂꯒꯅꯤ ꯍꯣꯏ ꯌꯥꯔꯦ ꯏꯆꯦ ꯐꯝꯃꯤꯟꯅꯖꯔꯒꯦ ꯍꯣ ꯍꯩ ꯃꯍꯤꯁꯤꯗꯤ ꯀꯣꯟꯅ ꯊꯛꯂꯁꯤ ꯍꯥꯏꯔꯤꯔꯣ ꯕꯕꯥꯒꯤ ꯊꯣꯏꯕꯤ ꯅꯪꯒꯤꯗꯨꯅ ꯀꯣꯜꯂꯣ ꯅꯦꯅꯦ ꯑꯩꯈꯣꯏꯒꯤ ꯗꯈꯤꯅꯥꯁꯦ ꯍꯥꯟꯅ ꯇꯧꯊꯣꯛꯄꯤꯔꯒꯦ ꯍꯣꯏ ꯕꯕꯥ ꯏꯕꯨꯡꯒꯤ ꯏꯕꯦꯝꯃ ꯅꯅꯝꯃꯒ ꯅꯕꯨꯡ ꯑꯩꯒꯅꯅꯦ ꯉꯛꯀꯤꯂꯤꯛ ꯃꯆꯥ ꯑꯃ ꯑꯣꯏꯅ ꯁꯥꯕꯤꯔꯒ ꯍꯥꯞꯄꯤꯔꯕꯅꯤ ꯏꯆꯜꯁꯤꯗꯤ ꯅꯀꯣꯛꯃꯛꯇ ꯆꯤꯛꯇꯕ ꯑꯣꯏꯌꯨꯀꯣ ꯏꯕꯨꯡꯉꯣ ꯕꯁꯟꯇ ꯅꯪꯒꯤꯗꯤ ꯏꯆꯦꯅ ꯃꯃꯜ ꯄꯪꯌꯥꯝ ꯌꯥꯝꯕꯗꯤ ꯅꯠꯇꯕ ꯐꯨꯔꯤꯠ ꯖꯔꯁꯤ ꯑꯉꯧꯕ ꯑꯃ ꯍꯥꯞꯄꯤꯔꯕꯅꯤ ꯊꯕꯛ ꯏꯪꯈꯥꯡ ꯆꯠꯄꯗꯁꯨ ꯂꯤꯠꯅꯅꯕ ꯌꯥꯔꯦ ꯏꯆꯦ ꯑꯗꯣ 이바이가 이제가 뿐나 숨 구름자리 ꯌꯥꯔꯦ ꯌꯥꯔꯦ ꯅꯥꯗ ꯌꯦꯛꯇꯕ ꯅꯨꯡꯉꯥꯏ ꯌꯥꯏꯐꯅ ꯄꯥꯟꯕ ꯑꯣꯏꯌꯨꯀꯣ ꯇꯥꯃꯣ ꯏꯅꯝꯃ ꯅꯆꯜꯅ ꯇꯥꯃꯣꯒ ꯏꯅꯝꯃꯒ ꯑꯅꯤꯒꯤ ꯃꯐꯝꯗꯒꯤ ꯐꯤꯒꯥꯎ ꯁꯥꯅ ꯅꯤꯖꯔꯤ ꯏꯪꯅ ꯆꯤꯛꯅ ꯅꯨꯡꯉꯥꯏ ꯌꯥꯏꯐꯅ ꯄꯥꯟꯕꯗ ꯑꯣꯏꯖꯒꯦ ꯏꯕꯨꯡꯒꯤ ꯏꯕꯦꯝꯃ ꯃꯗꯨꯇꯅꯤ ꯇꯥꯏꯕꯪ ꯁꯦꯝꯕꯤꯕ ꯃꯄꯨ ꯃꯥꯒꯤ ꯃꯐꯝꯗ ꯅꯣꯡꯃ ꯀꯥꯡꯗꯅ ꯅꯤꯖꯒꯗꯕꯁꯦ ꯍꯧꯒꯠꯂꯣ ꯍꯧꯒꯠꯂꯣ ꯁꯦ ꯁꯅꯥꯇꯣꯝꯕꯤꯒꯤ ꯍꯩ ꯃꯍꯤ ꯄꯨꯊꯣꯛꯂꯒ ꯂꯩꯔꯦ ꯁꯤꯗꯨꯝ ꯊꯛꯂꯁꯤꯁꯦ ꯍꯣꯏ ꯇꯥꯃꯣ ꯊꯣꯏꯕꯤ ꯀꯗꯥꯏꯅꯣ ꯅꯪꯒꯤ ꯍꯩ ꯃꯍꯤꯗꯣ ꯊꯛꯄ ꯌꯥꯔꯦ ꯄꯨꯊꯣꯔꯛꯂꯣ ꯁꯣꯝꯗ ꯍꯣꯏ ꯕꯕꯥ ꯕꯕꯥꯒꯤ ꯍꯥꯟꯅ ꯄꯥꯏꯔꯨꯁꯦ ꯌꯥꯔꯦ ꯌꯥꯔꯦ ꯅꯦꯅꯦ ꯈꯣꯏꯒꯤꯁꯨ ꯄꯤꯔꯣ ꯅꯪ ꯃꯥꯃꯣꯗ ꯍꯥꯟꯅ ꯄꯤꯌꯨ ꯃꯥꯃꯣ ꯍꯩ ꯃꯍꯤ ꯁꯣꯝꯗ ꯂꯩꯔꯦ ꯑꯩꯈꯣꯏ ꯁꯅꯥꯇꯣꯝꯕꯤꯁꯤ ꯁꯦꯕꯥꯗꯤ ꯐꯖꯅ ꯍꯩꯕꯖꯥꯠꯅꯤꯀꯣ ꯅꯪ ꯃꯥꯃꯣꯁꯦ ꯊꯛꯄꯩ ꯆꯥꯕꯩꯇ ꯁꯨꯝ ꯈꯜ ꯂꯩꯖꯥꯠꯅꯤ ꯍꯣ ꯑꯉꯥꯡꯒꯤ ꯀꯦꯝꯇ ꯄꯤꯕꯤꯔꯔꯣꯏꯗ꯭ꯔꯣ 이헤 까우부 까우루리네 세세세 마모네 pesa pigese
ꯂꯧꯁꯤꯜꯂꯣ ꯂꯧꯁꯤꯜꯂꯣ ꯌꯥꯔꯦꯗ ꯃꯥꯃꯣ ꯄꯤꯗ꯭ꯔꯕꯁꯨ ꯌꯥꯏꯌꯦ ꯄꯥꯏꯁꯤꯜꯂꯣ ꯄꯥꯏꯁꯤꯜꯂꯣ ꯅꯪ ꯃꯥꯃꯣꯅ ꯄꯤꯔꯤꯕꯁꯦ ꯂꯧꯁꯤꯜꯂꯣ ꯁꯦ ꯅꯦꯅꯦꯅ ꯂꯨꯄꯥ 500 ꯁꯤꯃꯒ ꯍꯥꯞꯄꯤꯒꯦꯁꯦ ꯌꯥꯔꯦ ꯅꯦꯅꯦ ꯑꯗꯣ ꯅꯦꯅꯦ ꯉꯁꯤꯒꯤ ꯅꯤꯡꯉꯣꯜ ꯆꯥꯛꯀꯧꯕꯒꯤ ꯍꯔꯥꯎ ꯇꯌꯥꯝꯕ ꯅꯨꯃꯤꯠꯁꯦ ꯅꯤꯡꯁꯤꯡꯂꯨꯔꯒ ꯏꯇꯣꯝꯇ ꯋꯥꯈꯜꯗ ꯐꯥꯎꯔꯛꯄ ꯑꯋꯥꯕ ꯅꯤꯡꯉꯝꯗꯕ ꯀꯞꯅꯤꯡꯕ ꯑꯃꯗꯤ ꯂꯩꯔꯦ ꯀꯔꯤꯒꯤ ꯑꯋꯥꯕ ꯋꯥꯈꯜꯅꯣ ꯅꯦꯅꯦꯒꯤ ꯁꯅꯥꯇꯣꯝꯕꯤ ꯍꯥꯏꯌꯨ ꯅꯦꯅꯦꯗ ngasi hariroi nine warise ngasimak nine khoida libada matang sadaba thoani ye ꯀꯔꯤ ꯋꯥꯔꯤ ꯑꯣꯏꯔꯕꯅꯣ ꯅꯦꯅꯦꯗ ꯅꯊꯃꯣꯏ ꯁꯦꯡꯅ ꯇꯝꯃꯨ ꯇꯥꯒꯦ nine aigi punsisidadi ibung natraga ipwa haibado laitrabanina hayeng aina iyum ikai pankhrabasu chahi amagi maitai ekhoigi chatnabi ningol chakobana lakpa matamda aigidi chakobinaba leiraroidabanina itomta migi kumhai yenglaga ningba kaina lenba taban masi khalubadane ai yunga palaroi khal ꯑꯗꯨꯝ ꯍꯩꯗꯦ ꯁꯦ ꯀꯞꯀꯅꯨ ꯅꯦꯅꯦ ꯋꯥ ꯍꯥꯏꯒꯦ ꯃꯗꯨꯒꯤꯗꯃꯛ ꯑꯋꯥꯕ ꯋꯥꯈꯜ ꯈꯟꯒꯗꯕ ꯅꯠꯇꯦ ꯅꯦꯅꯦ ꯈꯣꯏ ꯃꯥꯃꯣ ꯈꯣꯏ ꯂꯩꯔꯤꯕꯁꯤꯅꯤ ꯁꯦ ꯋꯥ ꯑꯃꯗꯨꯝ ꯍꯪꯒꯦ hangone kari wano ꯅꯪꯒꯤ ꯁ꯭ꯇꯥꯐ ꯁꯦꯂꯦꯛꯁꯟ ꯀꯃꯤꯁꯟꯒꯤ ꯑꯦꯛꯖꯥꯝ ꯑꯃ ꯊꯥꯈꯤ ꯍꯥꯏꯕꯗꯨꯕꯨ ꯀꯔꯝ ꯇꯧꯈ꯭ꯔꯦ ꯍꯥꯏꯗꯣꯛꯈ꯭ꯔꯕꯣ mathang thagi last week da haidokadabane ꯑꯦꯛꯖꯥꯝꯗꯤ ꯅꯨꯡꯉꯥꯏꯈꯤꯕ ꯅꯠꯇ꯭ꯔꯣ exam budi yaurakani khalline ꯌꯥꯎꯔꯛꯄ ꯑꯣꯏꯔꯁꯅꯨ ꯃꯗꯨ ꯍꯦꯛ ꯌꯥꯎꯔꯛꯂꯕꯗꯤ ꯅꯦꯅꯦꯅ ꯏꯍꯥꯟ ꯍꯥꯟꯅ ꯆꯥꯛ ꯀꯧꯕꯤꯒꯗꯣꯔꯤꯕꯅꯤ thank you nine ꯆꯥꯁꯥ ꯅꯈꯣꯏ ꯋꯥꯔꯤ ꯋꯥꯇꯥꯏ ꯁꯥꯟꯅꯕ ꯂꯣꯏꯔꯕ꯭ꯔꯣ ꯍꯥꯏ ꯃꯃꯥ ꯀꯔꯤ ꯀꯔꯤ ꯂꯩꯕꯅꯣ ꯏꯟꯁꯥꯡ ꯅꯥꯄꯤ ꯈꯔ ꯍꯥꯞꯄꯤꯈꯣ ꯃꯔꯨ ꯑꯣꯏꯅ ꯄꯥꯟꯒ ꯁꯤꯡꯒꯗꯣ ꯈꯔ ꯍꯥꯞꯄꯤꯈꯣ ꯏꯍꯦ ꯑꯗꯨꯒ ꯑꯃꯅ ꯅꯍꯥꯟꯒꯤ ꯉꯥ ꯄꯨꯛꯂꯥꯎꯕꯤ ꯑꯌꯥꯏꯕ ꯈꯔ ꯂꯩꯕꯗꯣ 5-6ꯇꯪ ꯆꯦꯅ ꯅꯤꯡꯊꯤꯅ ꯌꯣꯝꯂꯒ ꯍꯥꯞꯄꯤꯈꯣ ꯃꯈꯣꯏ ꯃꯥꯃ ꯑꯍꯜꯗꯣ ꯌꯥꯝꯅ ꯄꯥꯝꯖꯕꯅꯤ ꯑꯣ ꯐꯒꯅꯤ ꯑꯋꯥꯊꯕꯤ ꯐꯥꯝꯗꯒꯤ ꯍꯦꯛꯂꯛꯄ ꯑꯃꯨꯟꯕ ꯑꯆꯧꯕ ꯂꯩꯔꯤꯕꯁꯤꯃꯁꯨ ꯍꯥꯞꯄꯤꯈ꯭ꯔꯒꯦ ꯃꯈꯣꯏ ꯕꯥꯖꯤꯅ ꯆꯥꯅꯅꯕ ꯌꯥꯔꯅꯤꯗ ꯏꯅꯝꯃ ꯄꯨꯕ ꯂꯨꯝꯅꯕꯅꯤ ꯀꯔꯤꯒꯤ ꯂꯨꯝꯗꯣꯏꯅꯣ ꯒꯥꯔꯤꯅ ꯄꯨꯖꯈꯤꯗꯧꯁꯤꯕꯨ nine ai kainomaga pibige ninegi ꯀꯔꯤ ꯑꯃꯨꯛ ꯄꯤꯒꯦ ꯍꯥꯏꯔꯤꯕꯅꯣ ꯄꯤꯗ꯭ꯔꯕꯁꯨ ꯌꯥꯔꯦ aina lombane sum matam ahangbada se nine ꯋꯥꯎ ꯌꯥꯝ ꯐꯖꯩꯌꯦ ꯐꯤ ꯂꯣꯟꯕ ꯀꯥꯁꯨ ꯌꯥꯝ ꯍꯩꯔꯝꯃꯤ ꯖꯥꯠꯅꯤꯅꯦ imanabisingdagi tammine nine ꯅꯃꯒꯤ ꯏꯕꯦꯝꯃ ꯅꯇꯩ ꯏꯕꯨꯡꯉꯣ ꯂꯥꯛꯂ ꯃꯥꯜꯂꯦ ꯒꯥꯔꯤ ꯃꯈꯣꯜ ꯇꯥꯈ꯭ꯔꯦ ꯂꯣꯏꯁꯤꯜꯂꯣ ꯍꯣꯏ ꯏꯅꯝꯃ ꯂꯣꯏꯁꯤꯜꯂꯦ ꯑꯗꯨꯗꯤ ꯇꯥꯃꯣ ꯑꯩꯈꯣꯏ ꯑꯃꯨꯛ ꯌꯧꯅꯕ ꯇꯧꯖꯔꯒꯦ 이바이게시가 거의 아무 쩌쩌루키기 여우로 나도 예쁘다 보이고 ninega mamoga nungaina jalo chumle haurage 까나노 통갈롬다 누피 마차 아마 짱럭리버시나 ꯑꯩꯈꯣꯏꯒꯤ ꯁꯅꯥꯇꯣꯝꯕꯤ ꯅꯠꯇ꯭ꯔꯅꯦ ꯀꯔꯤꯒꯤꯅꯣ ꯃꯥꯅ ꯏꯄꯥ ꯄꯥꯈꯠꯄꯒꯨꯝ ꯄꯔꯞ ꯄꯔꯞ ꯆꯦꯟꯁꯤꯜꯂꯛꯄ ꯃꯥꯅ ꯏꯐꯤꯡ ꯐꯤꯡꯅ ꯂꯥꯛꯂꯤꯕꯁꯤꯅ ꯀꯅꯥ ꯀꯔꯤ ꯇꯧꯕ ꯌꯥꯎꯔꯕꯖꯥꯠꯅꯣ mamo nene leitro ꯂꯩꯕꯅꯦ ꯃꯅꯤꯡ ꯏꯪꯈꯣꯜꯗ ꯀꯣꯕꯤ ꯏꯁꯤꯡ ꯆꯥꯏꯔꯤꯕꯅꯤ ꯅꯠꯇꯦ ꯉꯥꯏꯈꯣꯁꯤ ꯅꯪꯅ ꯏꯐꯤꯡ ꯐꯤꯡꯅ ꯂꯥꯛꯂꯤꯕꯁꯤꯕꯨ ꯀꯔꯤ ꯇꯧꯕ ꯌꯥꯎꯔꯕꯒꯦ 이바이 코이 이세 코이 아나예 야오버기니 하이르버디 폰 떠루가 파우 헥 피럭버 야드로 호까리 떠버기노 하이미 adugi nate mamo nungaiba paw amagini ninega mamogada hana tamlurage haidana chelaibane 아두디 까리 파우노 따무네 누가이바 파우니 하이버두다 따닝버나 로이레 마모다 하나 따모다나 ado ninebu makhol amata tade kadhomda jakhrajano आई कौगेसे मनिंगलोम ने लेखिबनी तरुणी हाय तारी ब्रो ꯍꯣ ꯇꯥꯏꯌꯦ ꯇꯥꯏꯌꯦ ꯀꯔꯤ ꯑꯣꯏꯔꯕꯅꯣ हो सोमदा अमुता थोलौसे सनातोमी लाग्लिबसे खंद्रो नुंगाइबा पाव अमा तंगी हाइबगी ओइर माले होबे लाग्लिबसे
ꯍꯣ ꯀꯔꯤ ꯍꯥꯏꯕ ꯑꯩꯈꯣꯏ ꯁꯅꯥꯇꯣꯟꯕꯤ ꯂꯥꯛꯏ ꯍꯥꯏꯕ ꯀꯔꯤꯅꯣ ꯃꯥꯅ ꯅꯨꯃꯤꯠ ꯇꯥꯔꯝꯗꯥꯏꯁꯤꯗ ꯂꯥꯛꯂꯤꯕꯅ ꯊꯣꯛꯂꯛꯀꯦ ꯀꯣꯕꯤ ꯃꯅꯥ ꯑꯔꯤꯕ ꯈꯔ ꯍꯦꯛꯀꯦ ꯇꯧꯔꯝꯕꯅꯤ ꯅꯤꯅꯦ ꯑꯩ ꯂꯥꯛꯏꯌꯦ ꯅꯤꯅꯤꯒꯤ ꯁꯅꯥꯇꯣꯟꯕꯤ ꯀꯔꯤꯒꯤꯅꯣ ꯅꯪꯕꯨ ꯈꯖꯤꯛ ꯉꯟꯅ ꯂꯥꯛꯀꯦꯗꯤ ꯍꯥꯏꯗ꯭ꯔꯗꯅ ꯅꯨꯃꯤꯠ ꯇꯥꯔꯝꯗꯥꯏꯁꯤꯗ ꯂꯥꯛꯂꯤꯕꯁꯤꯕꯣ ꯀꯔꯤ ꯇꯧꯕ ꯌꯥꯎꯔꯕꯒꯦ ꯑꯩꯁꯨ ꯏꯁꯤꯡ ꯆꯥꯏꯕ ꯂꯣꯏꯔꯒ ꯀꯣꯕꯤ ꯃꯅꯥ ꯑꯔꯤꯕ ꯈꯔ ꯍꯦꯛꯀꯦ ꯇꯧꯔꯝꯕꯅꯤ ꯑꯋꯥꯡꯒꯤ ꯏꯗꯣꯝꯆꯥ ꯑꯄꯥꯕꯤꯅ ꯌꯦꯟꯒꯤ ꯆꯥꯅꯕ ꯈꯔ ꯂꯧꯒꯦ ꯍꯥꯏꯕ ꯑꯗꯨꯒꯤꯅꯤ ꯂꯥꯛꯑꯣ ꯏꯃꯨꯡ ꯂꯣꯝꯗ ꯆꯪꯂꯒ ꯋꯥꯔꯤ ꯁꯥꯟꯅꯔꯨꯔꯁꯤ ꯅꯪ ꯃꯃꯣꯗꯤ ꯃꯃꯥꯡ ꯁꯪꯒꯣꯏꯗ ꯂꯩꯍꯧꯕꯅꯦ ꯁꯤꯡ ꯂꯣꯏꯁꯜꯍꯧꯔꯤꯕꯅꯤ ꯁꯤꯡ ꯈꯔ ꯈꯥꯏꯗꯣꯛꯄꯤꯌꯨ ꯅꯨꯃꯤꯗꯥꯡ ꯃꯩꯐꯨ ꯊꯥꯅꯕ ꯃꯩꯇꯥꯟꯅ ꯃꯔꯣꯜ ꯑꯃ ꯇꯥꯡꯂꯤꯕ ꯈꯨꯠꯇꯥꯡꯁꯤꯗ ꯕꯦꯛ ꯂꯩꯔꯒ ꯊꯥꯕ ꯀ ꯉꯝꯖꯄꯣꯠ ꯅꯠꯇꯦ ꯑꯗꯨꯒꯤ ꯍꯥꯏꯗ ꯇꯧꯕꯅꯤ ꯐꯔꯦꯁꯦ ꯃꯣꯔꯥꯁꯤꯗ ꯐꯝꯃꯨ ꯑꯩ ꯈꯨꯠꯁꯤ ꯈꯤꯇꯪ ꯍꯥꯝꯗꯣꯛꯂꯛꯈꯤꯒꯦ ꯍꯣꯏ ꯅꯤꯅꯦ ꯁꯦ ꯂꯥꯛꯑꯣ ꯀꯔꯤ ꯋꯥꯔꯤ ꯁꯥꯟꯅꯁꯤ ꯍꯥꯏꯔꯤꯕꯅꯣ ꯑꯩꯅ ꯆꯤꯡꯅꯕ ꯑꯃꯗꯤ ꯂꯩ ꯃꯗꯨꯒꯤ ꯁꯣꯏꯗꯅ ꯑꯣꯏꯔꯝꯒꯗꯕ ꯃꯥꯜꯂꯤ ꯅꯠꯇꯦ ꯅꯣꯏ ꯑꯃꯗꯨꯕꯨ ꯗꯦꯜꯂꯤꯗ ꯂꯩ ꯍꯥꯏꯕꯗꯥꯏꯅꯦ ꯊꯣꯛꯂꯛꯂꯕ꯭ꯔꯣ ꯃꯥꯕꯣ ꯆꯦꯜꯂꯁꯤ ꯍꯥꯏꯔꯤꯔꯣ ꯑꯁ ꯑꯩꯈꯣꯏ ꯅꯤꯅꯦꯁꯤꯗꯤ ꯑꯗꯨꯏ ꯋꯥ ꯅꯠꯇꯦꯕ ꯅꯨꯡꯉꯥꯏꯕ ꯄꯥꯎ ꯑꯃꯒꯤꯅꯦ ꯑꯗꯨꯗꯤ ꯀꯔꯤ ꯅꯨꯡꯉꯥꯏꯕ ꯄꯥꯎ ꯑꯣꯏꯔꯤꯅꯣ ꯅꯪꯒꯤ ꯁ꯭ꯇꯥꯐ ꯁꯦꯂꯦꯛꯁꯟ ꯀꯃꯤꯁꯟꯒꯤ ꯑꯦꯛꯖꯥꯝꯗꯨꯕꯨ ꯍꯥꯏꯗꯣꯛꯂꯕ꯭ꯔꯣ इबेमा सनातोंबी नेनेगा वारी सानरब्रा नुमिसु तासिलगले ꯑꯧ ꯃꯥꯃꯣꯁꯨ ꯂꯥꯛꯂꯕꯅꯤꯅ ꯄꯥꯎꯁꯦ ꯇꯝꯂꯝꯂꯒ ꯆꯠꯈꯤꯅꯕ ꯇꯧꯔꯒꯦ ꯍꯣ ꯇꯝꯃꯣ ꯇꯥꯔꯒꯦ ꯅꯦꯅꯦꯗꯤ ꯉꯁꯥꯏꯅ ꯇꯥꯅꯤꯡꯂꯕꯅꯤ ꯀꯔꯤ ꯍꯥꯏꯔꯤꯕꯅꯣ ꯈꯪꯅꯤꯡꯕꯅ ꯂꯣꯏꯔꯕꯅꯤ ꯑꯩꯁꯨ ꯅꯤꯅꯦ ꯍꯔꯥꯎꯃꯟꯈꯤꯕꯗꯒꯤ ꯄꯥꯎꯁꯦ ꯀꯔꯝꯅ ꯇꯝꯒꯗꯕꯅꯣ ꯈꯪꯗ꯭ꯔꯕ ꯑꯗꯨꯅꯅꯦ ꯑꯗꯣ ꯅꯤꯅꯦꯅ ꯍꯥꯏꯕ ꯑꯩꯒꯤ SSCꯒꯤ ꯑꯦꯛꯖꯥꯝꯗꯣ ꯍꯥꯏꯗꯣꯔꯛꯄꯒꯤ ꯀꯣꯜ ꯂꯦꯇꯔ ꯂꯥꯛꯂꯦ ꯁꯦ ꯑꯩꯅ ꯄꯨꯔꯛꯂꯤꯕꯁꯤꯅꯦ ꯑꯗꯨꯕꯨ ꯀꯔꯤ ꯍꯥꯏꯔꯤꯒꯦ ꯍꯥꯏꯃꯤ कॉल लेटर दुदा करी बु हारगलिबगे ꯃꯥꯃꯣ ꯑꯩꯒꯤ ꯑꯦꯛꯖꯥꯝꯗꯣ ꯃꯥꯏ ꯄꯥꯛꯂꯦ ꯑꯗꯨꯒꯤ ꯄꯣꯁꯇꯤꯡꯁꯨ ꯄꯤꯔꯛꯂꯦ ꯍꯥ ꯀꯔꯤ ꯍꯥꯏꯕ ꯃꯥꯏ ꯄꯥꯛꯂꯦ ꯍꯥꯏꯕ ꯍꯔꯥꯎꯔꯦ ꯀꯣꯡꯒ꯭ꯔꯦꯆꯨꯂꯦꯁꯟ ꯅꯤꯅꯦꯒꯤ ꯁꯅꯥꯇꯣꯟꯕꯤ ꯋꯥ ꯅꯤꯅꯦ ꯍꯔꯥꯎꯔꯦ ꯍꯟꯈ꯭ꯔꯅꯨ ꯉꯁꯤꯒꯤ ꯅꯪ ꯃꯥꯃꯣꯕꯨ ꯉꯥ ꯐꯖꯕ ꯑꯃ ꯂꯩꯍꯜꯂꯨꯔꯒ ꯍꯥꯎꯅ ꯊꯣꯡꯂꯒ ꯆꯥꯔꯁꯤ ꯍꯣ ꯃꯣꯏ ꯃꯥꯃꯣ ꯑꯉꯥꯡꯒꯤ ꯄꯥꯎꯁꯤꯕꯨ ꯇꯥꯕꯤꯔꯕꯣ औ तारे ऐसु खलमलिबनी नंगना हारिबदो अदुगा अमना इबेमा सनातोंबी इबाइगे इसेगददी नंगी पाउसिबु तमलमलब्रो ꯃꯥꯃꯣ ꯑꯩ ꯀꯅꯥꯗꯁꯨ ꯇꯝꯂꯝꯗ꯭ꯔꯤꯌꯦ ꯅꯤꯅꯦꯒ ꯃꯥꯃꯣꯒꯗ ꯏꯍꯥꯟ ꯇꯝꯂꯨꯒꯦ ꯈꯟꯕꯗꯒꯤ ꯂꯥꯛꯏꯅꯦ ꯑꯗꯨꯗꯤ ꯃꯣꯏ ꯃꯥꯃꯣ ꯋꯥꯔꯤ ꯁꯥꯗꯨꯅ ꯂꯩꯕꯤꯔꯅꯨ ꯀꯩꯊꯦꯜ ꯃꯆꯥꯗꯒꯤ ꯑꯣꯏꯅ ꯆꯧꯕꯤ ꯉꯥꯌꯣꯟꯕꯤꯗꯒꯤ ꯐꯖꯕ ꯉꯥ ꯑꯃ ꯍꯥꯟꯅ ꯂꯩꯕꯤꯔꯨꯔꯣ ꯋꯥꯔꯤꯗꯤ ꯀꯣꯟꯅ ꯁꯥꯟꯅꯕꯁꯨ ꯌꯥꯏ ꯉꯥꯌꯣꯟꯕꯤ ꯆꯪꯈꯤꯕꯅ ꯍꯥꯟꯒꯅꯤ होय ऐ चलगे कुइरकलोय ꯃꯥꯃꯣ ꯉꯥꯏꯈꯨꯋꯣ ꯆꯥꯛꯇꯨꯗꯤ ꯍꯌꯦꯡ ꯑꯩꯅ ꯆꯠꯂꯝꯗꯥꯏꯗ ꯑꯣꯏꯅ ꯆꯥꯔꯁꯦ ꯅꯪꯒꯤ ꯄꯣꯁꯇꯤꯡꯗꯨꯕꯨ ꯀꯔꯤ ꯂꯝꯗ ꯄꯤꯔꯛꯂꯤꯕꯅꯣ ꯄꯣꯛꯄꯗꯒꯤ ꯆꯠꯇ꯭ꯔꯤꯕ ꯂꯝꯅꯤꯗ ꯅꯤꯅꯦ RK ꯄꯨꯔꯝ ꯁꯦꯛꯇꯔ 6 ꯅ꯭ꯌꯨ ꯗꯦꯜꯂꯤ ꯍꯥꯏꯅ ꯏꯔꯛꯑꯦ ꯃꯤꯔꯝꯗ ꯆꯠꯀꯅꯤ ꯈꯜꯂꯨꯕꯗ ꯇꯟꯕꯨ ꯇꯜꯂꯤꯕ ꯖꯥꯠꯅꯤꯗ ꯑꯗꯣ ꯅꯤꯅꯦ ꯑꯩ ꯄꯟꯊꯔꯔꯣꯏꯒꯦ ꯏꯃꯥꯟꯅꯕꯤꯒꯤꯗ ꯆꯠꯂꯨꯒꯦ ꯍꯥꯏꯔꯝꯂꯒ ꯂꯥꯛꯏꯅꯦ ꯍꯟꯈꯤꯕꯗ ꯃꯃꯥꯅ ꯑꯩꯁꯦ ꯉꯥꯡꯕꯗ ꯂꯣꯏꯔꯅꯤ ꯑꯩ ꯆꯠꯂꯒꯦ ꯅꯤꯅꯦ ꯃꯥꯃꯣ ꯑꯩ ꯆꯠꯂꯨꯈꯤꯒꯦ ꯍꯣ ꯑꯗꯨ ꯑꯣꯏꯔꯒꯅ ꯌꯧꯔꯣ ꯍꯌꯦꯡ ꯅꯣꯡꯃ ꯅꯤꯅꯥ ꯇꯥꯅ ꯆꯥꯔꯁꯤ ꯅꯪ ꯃꯥꯃꯣꯒ ꯏꯕꯥꯅꯤꯁꯨ ꯃꯔꯛꯇ ꯂꯥꯛꯅꯕ ꯇꯧꯔꯒꯦ ꯃꯣꯏ ꯃꯥꯃꯣ ꯁꯅꯥꯇꯣꯟꯕꯤꯁꯦ ꯆꯠꯂꯒꯦ ꯍꯥꯏꯔꯕꯅꯤꯅ ꯊꯣꯡꯒꯥꯜ ꯐꯥꯎꯕ ꯑꯣꯏꯔꯕꯁꯨ ꯈꯔ ꯊꯤꯟꯗꯣꯛꯄꯤꯔꯨꯔꯣ हो फरे अदुदी थेंखरनी लाओ चलरो याम हरावरे नुंगाइना चलो गाड़ी दो तमना थौ नुमित तारपगी लंबी चिनबा मतमनिको ꯍꯣꯏ ꯃꯥꯃꯣ ꯑꯗꯨꯗꯤ ꯅꯤꯅꯦ ꯑꯩ ꯑꯃꯨꯛ ꯆꯠꯂꯨꯈꯤꯒꯦ ꯑꯩ ꯆꯠꯂꯨꯈꯤꯒꯦꯀꯣ ꯍꯣ ꯐꯔꯦ ꯑꯗꯨꯗꯤ ꯌꯧꯔꯣ